ꯋꯥꯔꯤ ꯃꯈꯥ ꯆꯠꯊꯖꯗ꯭ꯔꯤꯉꯩꯒꯤ ꯃꯥꯡꯑꯣꯏꯅꯅ ꯀꯔꯤꯒꯨꯝꯕ ꯈꯔꯗꯪ ꯊꯝꯖꯔꯤ꯫ ꯃꯗꯨꯗꯤ ꯂꯩꯍꯥꯎꯒꯤ ꯂꯩꯅꯝ ꯍꯥꯏꯔꯤꯕ ꯋꯥꯔꯤ ꯑꯁꯤꯕꯨ ꯄꯥꯝꯖꯅ ꯑꯃꯗꯤ ꯅꯨꯡꯁꯤꯕꯤꯗꯨꯅ ꯇꯥꯕꯤꯔꯤꯕ ꯂꯤꯁꯅꯔꯁꯤꯡꯒꯤ ꯃꯐꯝꯗ ꯀꯔꯤꯒꯨꯝꯕ ꯈꯔꯗꯪ ꯍꯥꯏꯖꯔꯤ꯫ ꯆꯦꯅꯦꯜ ꯑꯁꯤꯗ ꯊꯥꯒꯠꯆꯔꯤꯕ ꯑꯇꯣꯞꯄ ꯋꯥꯔꯤꯁꯤꯡꯁꯤꯕꯨꯁꯨ ꯁꯨꯡꯁꯣꯏ ꯁꯣꯏꯗꯅ ꯇꯥꯕꯤꯗꯨꯅ ꯅꯧꯅ ꯈꯣꯡꯗꯥꯖꯔꯛꯂꯤꯕ ꯔꯥꯏꯇꯔꯁꯤꯡꯕꯨ ꯄꯨꯛꯅꯤꯡ ꯊꯧꯒꯠꯄꯤꯕ ꯑꯣꯏꯅ ꯁꯄꯣꯔꯠ ꯇꯧꯕꯤꯌꯨ꯫ ꯅꯨꯄꯤ ꯃꯥꯒꯤ ꯃꯒꯨꯟꯇꯅ ꯌꯣꯝꯂꯕ ꯏꯪ ꯏꯪ ꯂꯥꯎꯅ ꯍꯥꯏꯔꯛꯄ ꯋꯥꯔꯧꯔꯞ ꯇꯧꯕ ꯋꯥꯉꯥꯡꯗꯨꯗ ꯁꯛꯍꯦꯟ ꯋꯥꯗꯨ ꯃꯈꯥ ꯇꯥꯕ ꯉꯝꯗ ꯅꯨꯄꯤ ꯃꯉꯣꯟꯗ ꯍꯥꯏꯐꯦꯠꯇꯪ ꯌꯦꯡꯂꯝꯂꯒ ꯀꯥ ꯑꯗꯨꯗꯒꯤ ꯈꯣꯡꯂꯩ ꯊꯨꯅ ꯊꯣꯛꯈ꯭ꯔꯦ꯫ ꯊꯥꯖ ꯃꯆꯟꯕꯨ ꯀꯣꯜꯂꯤꯕ ꯑꯗꯨ ꯈꯖꯤꯛ ꯊꯥꯗꯣꯛꯇꯨꯅ ꯋꯥꯍꯪ ꯇꯧꯔꯛꯏ꯫ ꯍꯣꯏ, ꯀꯞꯀꯅꯨꯁꯦ꯫ ꯏꯅꯝꯃ ꯋꯥ ꯍꯥꯏꯒꯦ꯫ ꯉꯥꯟꯊꯣꯏ ꯍꯥꯏꯌꯣ ꯍꯥꯏꯒꯨꯝ ꯃꯉꯛꯇꯨ ꯈꯖꯤꯛ ꯅꯣꯝꯃꯤ꯫ ꯇꯥꯃꯣꯆꯧꯅ ꯉꯁꯤ ꯑꯁꯨꯛ ꯌꯥꯝ ꯊꯤꯅ ꯁꯥꯎꯔꯤꯁꯦ, ꯅꯪꯕꯨ ꯇꯥꯃꯣꯆꯧꯅ ꯁꯥꯎꯅꯕ ꯊꯕꯛ ꯀꯩꯗꯧꯔꯨꯔꯒꯦ? ꯏꯅꯝꯃꯗ ꯁꯦꯡꯅ ꯍꯥꯏꯌꯣ꯫ ꯏꯆꯟꯒꯤꯗꯃꯛ ꯏꯅꯝꯃ ꯂꯩꯔꯤꯁꯤꯗꯤ꯫ ꯉꯥꯟꯊꯣꯏꯗꯨ ꯁꯨꯠ ꯁꯨꯠ ꯇꯧꯅ ꯆꯤꯝꯕꯥꯜꯗꯨ ꯈꯖꯤꯛ ꯀꯥꯡꯂꯛꯏ꯫ ꯏꯅꯝꯃ, ꯑꯩ ꯗꯥ ꯖꯦꯝꯁꯄꯨ ꯌꯥꯝ ꯅꯨꯡꯁꯤꯌꯦ꯫ ꯃꯥꯒ ꯆꯠꯂꯤꯉꯩꯗ ꯇꯥꯃꯣꯆꯧꯅ ꯎꯈꯤꯕꯒꯤꯅꯦ ꯉꯥꯡꯉꯤꯁꯦ꯫ ꯏꯁ, ꯑꯗꯨꯒꯤ ꯑꯣꯏꯔꯦ ꯃꯥꯅ ꯇꯤꯡꯁꯣꯛꯀꯩ ꯁꯥꯎꯔꯤꯗꯨꯗꯤ꯫ ꯃꯥꯗꯤ ꯇꯧꯗꯕꯗꯧꯅ꯫ ꯁꯦ ꯁꯦ, ꯀꯞꯀꯅꯨ꯫ ꯏꯅꯝꯃ ꯐꯖꯅ ꯍꯥꯏꯒꯦ꯫ ꯅꯨꯡꯁꯤꯕꯁꯤꯗꯤ ꯅꯨꯡꯁꯤꯕꯅꯤ꯫ ꯃꯔꯤ ꯃꯇꯥ ꯊꯣꯛꯅꯩ ꯍꯥꯏꯕꯁꯨ ꯅꯠꯇꯕ, ꯃꯕꯨꯡ ꯃꯧꯄ꯭ꯋꯥꯁꯨ ꯐꯔꯤꯕ, ꯃꯔꯜꯗ ꯌꯦꯡꯉꯦ ꯋꯥꯠꯇꯦ꯫ ꯇꯧꯕꯕꯨꯗꯤ ꯃꯃꯥꯟꯅꯕ ꯑꯣꯏꯕꯗꯨꯗ ꯅꯨꯡꯉꯥꯏꯇꯗꯅ ꯇꯧꯔꯤ ꯑꯣꯏꯔꯝꯒꯅꯤꯌꯦ꯫ ꯏꯅꯝꯃ, ꯑꯩ ꯑꯩꯈꯣꯏ ꯇꯥꯃꯣꯆꯧꯒꯤ ꯉꯁꯤꯒꯤ ꯃꯇꯧꯁꯦ ꯌꯥꯝ ꯀꯤꯌꯦ꯫ ꯐꯅ ꯌꯥꯝꯅ ꯉꯥꯡꯉꯕꯁꯨ ꯉꯁꯤꯒꯤ ꯑꯁꯤꯒꯨꯝꯅ ꯑꯃꯨꯛꯇ ꯇꯧꯈꯤꯗ꯭ꯔꯤ꯫ ꯐꯔꯦꯁꯦ, ꯀꯞꯀꯅꯨ꯫ ꯃꯥꯅ ꯍꯦꯛ ꯁꯥꯎꯅꯤꯡꯉꯨꯕ ꯇꯥꯟꯖꯥꯗꯣ ꯊꯣꯛꯑꯝꯃꯅꯤ꯫ ꯇꯥꯃꯣꯆꯧꯅ ꯉꯥꯡꯉꯤꯕꯁꯦ ꯏꯆꯟꯕꯨ ꯅꯨꯡꯁꯤꯕꯒꯤ, ꯁꯣꯏꯍꯟꯅꯤꯡꯗꯕꯒꯤ ꯉꯥꯡꯉꯤꯕꯅꯦ꯫ ꯃꯥꯁꯨ ꯃꯃꯥꯟꯅꯕ ꯑꯣꯏꯕꯗꯨꯗ ꯑꯗꯨ ꯏꯀꯥꯏꯗꯨꯅ ꯇꯧꯖꯔꯤꯕꯅꯤ꯫ ꯌꯥꯔꯦꯁꯦ, ꯑꯗꯨꯏ ꯁꯔꯨꯛ ꯆꯥꯛꯇꯨꯝ ꯆꯥꯅꯕ ꯇꯧꯔꯁꯦ꯫ ꯏꯃꯥꯍꯣꯏꯁꯨ ꯉꯥꯏꯍꯥꯛ ꯂꯩꯔꯗꯤ ꯂꯥꯛꯑꯅꯤ꯫ ꯌꯦꯡꯉꯣꯏ, ꯏꯅꯝꯃ ꯆꯥꯛ ꯊꯤꯔꯝꯃꯒꯦ ꯂꯥꯛꯑꯣꯀꯣ꯫ ꯍꯣꯏ, ꯏꯅꯝꯃ꯫ ꯊꯥꯖꯁꯨ ꯃꯆꯟꯕꯨ ꯊꯦꯝꯖꯤꯟꯕꯤꯔꯝꯂꯒ ꯀꯤꯆꯟ ꯂꯣꯝꯗ ꯂꯥꯛꯂꯤ꯫ ꯃꯥꯁꯨ ꯁꯛꯍꯦꯟꯅ ꯏꯔꯥꯏ ꯂꯥꯏꯊꯣꯛꯄ ꯃꯥꯟꯕ ꯋꯥꯉꯥꯡ ꯑꯗꯨꯗ ꯈꯔꯗꯤ ꯋꯥꯔꯧꯖꯩ꯫ ꯑꯁꯨꯝꯅ ꯆꯥꯛ ꯏꯁꯤꯡ ꯆꯥꯕꯁꯨ ꯂꯣꯏꯔꯗꯨꯅ ꯃꯥꯒꯤ ꯃꯥꯒꯤ ꯔꯨꯝꯗ ꯆꯪꯅꯈ꯭ꯔꯦ꯫ ꯁꯛꯍꯦꯟꯗꯤ ꯅꯨꯄꯤ ꯃꯥꯅ ꯍꯣꯏ ꯃꯥꯏꯒ ꯀꯩꯝꯇ ꯍꯥꯏꯔꯝꯗ ꯇꯨꯃꯤꯟ ꯂꯩꯈꯤꯕ ꯃꯇꯧꯁꯤꯅ ꯍꯦꯟꯅ ꯍꯦꯟꯅ ꯃꯁꯥꯗꯨ ꯈꯣꯏꯔꯥꯡꯕ ꯍꯦꯜꯂꯛꯏ꯫ ꯐꯃꯨꯡ ꯑꯗꯨꯗ ꯇꯨꯃꯤꯟ ꯐꯝꯗꯨꯅ ꯋꯥꯈꯜꯗ ꯑꯁꯨꯝꯅ ꯈꯜꯂꯤ꯫ ꯑꯩꯅ ꯋꯥ ꯈꯔ ꯉꯥꯡꯉꯨꯕꯒꯤꯅꯦ ꯃꯥꯅ ꯄꯩꯔꯤꯁꯤ꯫ ꯁꯨꯃꯥꯏꯅ ꯁꯨꯝ ꯇꯧ ꯂꯩꯔꯗꯤ ꯌꯥꯔꯔꯣꯏ꯫ ꯀꯥꯟꯗꯦ, ꯃꯅꯥꯛꯇ ꯆꯪꯉꯒꯅꯦ ꯊꯦꯝꯃꯨꯗꯕ ꯌꯥꯔꯔꯣꯏ꯫ ꯈꯟꯅ ꯈꯟꯅ ꯁꯛꯍꯦꯟ ꯅꯨꯄꯤ ꯃꯥꯒꯤ ꯔꯨꯝ ꯇꯝꯗ ꯂꯥꯛꯇꯨꯅ ꯁꯣꯐꯥ ꯃꯆꯤꯗꯨꯗ ꯇꯞꯅ ꯐꯝꯊꯩ꯫ ꯃꯇꯧꯗꯨꯗ ꯊꯥꯖ ꯏꯉꯛ ꯉꯛꯅ ꯌꯦꯡꯉꯤ, ꯋꯥꯗꯤ ꯉꯥꯡꯗꯦ꯫ ꯃꯗꯨ ꯎꯔꯕꯗ ꯁꯛꯍꯦꯟ ꯅꯣꯛꯐꯦꯠ ꯇꯧꯁꯤꯜꯂꯤ꯫ ꯊꯥꯖ ꯌꯦꯡꯅꯤꯡꯗꯦ ꯍꯥꯏꯒꯨꯝ ꯃꯃꯥꯏꯗꯨ ꯐꯠ ꯂꯩꯊꯣꯛꯇꯨꯅ ꯃꯆꯤꯟꯗ ꯇꯞꯂꯞꯅ ꯁꯣꯜꯂꯤ꯫ ꯅꯨꯡꯁꯤꯗꯦ ꯑꯝꯇ꯫ ꯑꯣꯐꯤꯁꯥꯔ ꯑꯃ ꯑꯣꯏꯔꯒ ꯃꯆꯟ ꯃꯆꯥꯕꯨ ꯐꯖꯕ ꯋꯥꯍꯩꯅ ꯊꯦꯝꯂꯧꯗꯅ ꯋꯥꯔꯛꯄ ꯍꯩꯇꯕ, ꯏꯁꯧ ꯂꯥꯡꯕꯗ ꯊꯧꯅꯥ ꯐꯕꯣꯏ ꯇꯧꯔꯗꯅ ꯗꯨꯔꯕꯥꯁꯥ ꯍꯥꯏꯁꯤꯅꯦ꯫ ꯁꯛꯍꯦꯟ ꯊꯥꯖꯅ ꯄꯩꯔꯒ ꯂꯩꯈꯤꯕꯗꯨ ꯎꯕꯗ ꯆꯤꯝꯕꯥꯜ ꯈꯖꯤꯛ ꯀꯥꯡꯂꯛꯏ꯫ ꯕꯦꯝ, ꯕꯦꯝꯁꯦ, ꯁꯥꯎꯔꯅꯣꯕ꯫ ꯑꯩ ꯁꯥꯎꯅꯤꯡꯕꯒꯤ ꯃꯌꯥꯏꯅ ꯅꯉꯣꯟꯗ ꯀꯩ ꯀꯩꯅꯣ ꯈꯔ ꯍꯥꯏꯈ꯭ꯔꯦꯕ꯫ ꯁꯦ, ꯁꯥꯎꯔꯅꯣꯕ꯫ ꯑꯩ ꯂꯥꯜꯂꯦꯕ꯫ ꯁꯦ, ꯁꯥꯎꯔꯅꯣꯕ꯫ ꯊꯥꯖꯅ ꯇꯞꯅ ꯃꯃꯥꯏꯗꯨ ꯂꯩꯁꯤꯜꯂꯛꯇꯨꯅ ꯏꯪꯅ ꯄꯥꯎꯈꯨꯝ ꯑꯃꯗꯤ ꯄꯤꯔꯛꯏ꯫ ꯑꯩꯒꯤ ꯀꯔꯤ ꯏꯇꯤꯛ ꯂꯩꯗꯅ ꯇꯥꯃꯣꯆꯧꯗ ꯁꯥꯎꯒꯗꯧꯔꯤꯕꯅꯣ? ꯑꯗꯨꯕꯨ ꯅꯁꯨꯡ ꯅꯃꯥꯟꯅꯕꯁꯨ ꯅꯠꯇꯕ ꯑꯉꯥꯡꯁꯤꯗ ꯇꯥꯃꯣꯆꯧꯅ ꯎꯠꯂꯤꯕ ꯃꯑꯣꯡꯗꯨꯗꯤ ꯑꯩ ꯈꯤꯇꯪ ꯋꯥꯔꯧꯋꯦ꯫ ꯐꯔꯦꯁꯦ, ꯑꯗꯨꯒꯤ ꯑꯣꯏꯔꯗꯤ ꯇꯣꯛꯑꯁꯤ꯫ ꯅꯪꯁꯨ ꯑꯃꯨꯛꯇ ꯈꯟꯗꯨꯅ ꯌꯦꯡꯉꯨꯅꯦ꯫ ꯄꯤꯁꯛ ꯄꯤꯛꯂꯤꯉꯩꯗꯒꯤ ꯍꯧꯅ ꯆꯥꯛ ꯄꯨꯈꯝ ꯑꯃꯠꯇꯗ ꯆꯥꯃꯤꯟꯅꯗꯨꯅ ꯆꯥꯎꯃꯤꯟꯅꯔꯛꯄꯅꯤ꯫ ꯑꯁꯨꯛ ꯂꯨꯅ ꯇꯤꯟꯅꯔꯛꯄ ꯃꯔꯨꯞꯅꯤ꯫ ꯃꯤꯅ ꯑꯩꯁꯦ ꯀꯩꯅꯤ ꯍꯥꯏꯅ ꯍꯥꯏꯅꯈꯤꯗꯣꯏꯅꯣ? ꯑꯗꯨꯒ ꯍꯧꯖꯤꯛꯅ ꯃꯔꯨꯞꯀꯤ ꯊꯥꯖꯕ ꯃꯥꯡꯍꯟꯕ꯫ ꯑꯩꯒꯤ ꯏꯆꯜꯕꯨ ꯃꯥꯒꯤ ꯃꯆꯜꯃꯛꯅꯤ ꯈꯟꯕ ꯉꯝꯗꯕ ꯃꯥꯁꯨ ꯑꯩꯅ ꯂꯦꯝꯅ ꯇꯣꯛꯑꯣꯏ꯫ ꯆꯞ ꯆꯥꯕꯤ ꯑꯃ ꯈꯟꯈꯤꯒꯦꯅ ꯑꯩ ꯇꯨꯃꯤꯟꯅ ꯂꯩꯔꯤꯕꯅꯤ꯫ ꯐꯔꯦ, ꯑꯗꯨ ꯐꯅ ꯑꯣꯏꯗꯨꯅꯁꯨ, ꯇꯥꯃꯣꯆꯧ, ꯅꯪ ꯁꯥꯎꯒꯠꯀꯅꯨ꯫ ꯅꯍꯥꯟꯋꯥꯏ ꯅꯨꯄꯤ ꯊꯤꯗ꯭ꯔꯤꯉꯩꯗ ꯉꯥꯡꯅꯤꯡꯕ ꯉꯥꯡꯕ, ꯇꯧꯅꯤꯡꯕ ꯇꯧꯔꯁꯨ, ꯍꯧꯖꯤꯛꯇꯤ ꯑꯩ ꯈꯤꯇꯪ ꯈꯟꯕꯤꯌꯨ꯫ ꯇꯥꯃꯣꯆꯧꯅ ꯍꯣꯟꯗꯣꯔꯛꯄ ꯁꯣꯔ ꯈꯨꯗꯤꯡꯃꯛ ꯉꯁꯤꯗꯤ ꯑꯩꯒꯤ ꯏꯐꯝꯗ ꯂꯣꯏꯅ ꯇꯥꯒꯗꯧꯔꯤꯕꯅꯤ꯫ ꯍꯣꯏ, ꯏꯃꯨꯡꯁꯤꯒꯤ ꯃꯤꯑꯣꯏ ꯈꯨꯗꯤꯡꯃꯛ ꯂꯣꯏꯅ ꯐꯩ꯫ ꯑꯗꯨ ꯐꯅ ꯑꯣꯏꯗꯨꯅꯁꯨ ꯅꯪꯒꯤ ꯋꯥꯍꯩ ꯑꯃꯗ ꯑꯩ ꯀꯔꯤ ꯑꯣꯏꯒꯅꯤ, ꯇꯥꯃꯣꯆꯧ ꯈꯪꯗꯕ꯭ꯔꯥ? ꯃꯥꯒꯤ ꯕꯦꯝꯅ ꯍꯥꯏꯅꯤꯡꯂꯤꯕ ꯋꯥꯗꯨ ꯃꯥꯁꯨ ꯚꯥꯞ ꯇꯥꯔꯗꯨꯅ ꯑꯃꯨꯛꯇꯪ ꯅꯨꯡꯁꯤꯅ ꯌꯦꯡꯂꯛꯏ꯫ ꯕꯦꯝ, ꯃꯗꯨ ꯄꯨꯝꯅꯃꯛ ꯑꯩ ꯂꯣꯏꯅ ꯈꯪꯉꯤ, ꯀꯩꯗꯧꯔꯒꯦ? ꯉꯥꯏꯍꯥꯛꯀꯤ ꯑꯁꯥꯎꯕꯗꯨꯅ ꯑꯣꯏꯈꯤꯕꯅꯤ꯫ ꯐꯔꯦꯁꯦ, ꯃꯇꯨꯡꯗ ꯑꯩ ꯑꯩꯒꯤ ꯕꯦꯝꯅ ꯅꯨꯡꯉꯥꯏꯔꯣꯏꯗꯕ ꯊꯕꯛ ꯑꯩ ꯇꯧꯔꯔꯣꯏꯕ꯫ ꯌꯥꯔꯦꯗꯅ? ꯌꯥꯗ꯭ꯔꯦ꯫ ꯉꯁꯤꯗꯤ ꯏꯆꯝ ꯆꯝꯖꯕꯤ ꯑꯩꯈꯣꯏ ꯊꯣꯏꯒꯤ ꯋꯥꯍꯩ ꯑꯃꯗ ꯑꯩꯁꯦ ꯈꯔꯗꯤ ꯏꯀꯥꯏꯕ ꯐꯥꯎꯏ꯫ ꯇꯥꯃꯣꯆꯧꯅ ꯑꯩꯉꯣꯟꯗ ꯍꯥꯏꯕꯒꯤ ꯃꯍꯨꯠ ꯑꯩꯈꯣꯏ ꯊꯣꯏꯗ ꯑꯣꯏꯅ ꯊꯦꯝꯖꯤꯟꯕꯤꯌꯨ꯫ ꯆꯥꯛꯁꯨ ꯆꯥꯈꯤꯗꯕꯅꯦ꯫ ꯑꯩꯈꯣꯏ ꯊꯣꯏꯒꯤ ꯀꯔꯝꯕ ꯋꯥꯍꯩꯅ ꯅꯪ ꯏꯀꯥꯏꯔꯤꯕ? ꯁꯦ, ꯍꯥꯏꯌꯣꯕ꯫ ꯃꯥꯅ ꯀꯔꯤ ꯍꯥꯏꯔꯛꯏꯅꯣꯕ? ꯀꯩꯁꯨꯕꯨꯗꯤ ꯍꯥꯏꯕ ꯅꯠꯇꯦ꯫ ꯃꯥꯗꯤ ꯏꯆꯝ ꯆꯝꯅ ꯍꯥꯏꯖꯕꯅꯦ꯫ ꯉꯁꯤ ꯇꯥꯃꯣꯆꯧꯒꯤ ꯃꯑꯣꯡꯁꯦ ꯃꯃꯥꯡꯗ ꯑꯃꯨꯛꯇ ꯇꯧꯗ꯭ꯔꯤ ꯍꯥꯏꯅ ꯌꯥꯝ ꯄꯦꯟꯗꯅ ꯏꯆꯟꯗꯨꯅ ꯀꯞꯄꯗꯣ, ꯇꯁꯦꯡꯅ ꯑꯩ ꯏꯔꯥꯜ ꯂꯩꯔꯕꯤ ꯑꯃꯒꯨꯝ ꯏꯀꯥꯏꯕ ꯈꯖꯤꯛꯇꯤ ꯐꯥꯎꯏ꯫ ꯑꯍꯟꯁꯤꯡꯅ ꯌꯥꯝ ꯍꯥꯏꯅꯕ ꯋꯥꯗ ꯏꯆꯥꯁꯦ ꯅꯨꯄꯤ ꯊꯤꯕꯗꯒꯤ ꯄꯨꯛꯆꯦꯜ ꯑꯣꯟꯈ꯭ꯔꯦ ꯍꯥꯏꯅ ꯍꯥꯏꯅꯕꯗꯣ, ꯇꯁꯦꯡꯅ ꯑꯩꯗꯤ ꯃꯗꯨ ꯌꯥꯝꯅ ꯄꯥꯝꯖꯗꯦ꯫ ꯑꯗꯨꯗ ꯏꯊꯟꯇ ꯁꯨꯝ ꯏꯀꯥꯏꯖꯕꯒꯤ ꯋꯥꯅꯤ꯫ ꯑꯗꯣ ꯆꯠꯂꯣ, ꯑꯩꯈꯣꯏ ꯊꯣꯏꯗꯣ ꯑꯝꯇ ꯊꯦꯝꯕꯤꯔꯨꯆꯣ꯫ ꯑꯉꯥꯡꯗꯣ ꯃꯊ꯭ꯋꯥꯏ ꯌꯥꯝ ꯅꯨꯡꯉꯥꯏꯍꯧꯗꯕꯅꯦ꯫ ꯍꯣꯏꯕ, ꯊꯦꯝꯒꯦꯕ꯫ ꯑꯗꯣ ꯅꯪꯕꯨ ꯑꯩꯉꯣꯟꯗ ꯁꯥꯎꯕ ꯐꯔꯕꯣ? ꯑꯗꯣ ꯅꯪꯅ ꯆꯤꯡꯅꯔꯤꯗꯨꯒꯤ ꯑꯣꯏꯔꯗꯤꯅꯦ, ꯀꯩꯁꯨ ꯈꯟꯒꯅꯨꯀꯣ꯫ ꯃꯆꯥ ꯑꯩꯉꯣꯟꯗꯒꯤ ꯐꯥꯎꯕ ꯅꯪꯅ ꯍꯦꯟꯅ ꯂꯨꯅ ꯈꯟꯖꯔꯤꯕꯅꯤ꯫ ꯏꯃꯥ ꯕꯕꯥꯗꯒꯤ ꯑꯗꯨꯒꯨꯝꯕ ꯋꯥꯗꯨꯗꯤ ꯑꯃꯨꯛ ꯍꯟꯅ ꯇꯥꯒꯅꯤꯗꯤ ꯈꯟꯒꯅꯨꯀꯣ꯫ ꯍꯣꯏ, ꯑꯗꯨꯕꯨꯗꯤ ꯑꯩꯁꯨ ꯈꯪꯉꯤꯗ꯫ ꯑꯩꯅꯁꯨ ꯏꯃꯥ ꯕꯕꯥꯕꯨ ꯑꯩꯕꯨ ꯍꯦꯛ ꯄꯣꯛꯄꯤꯕ ꯏꯃꯥ ꯕꯕꯥꯅꯤ ꯈꯟꯅ ꯌꯥꯝꯅ ꯅꯨꯡꯁꯤꯌꯦ꯫ ꯃꯣꯏꯗꯗꯤ ꯑꯗꯨ ꯌꯥꯝ ꯅꯨꯡꯁꯤꯔꯒ ꯑꯩꯗꯤ ꯅꯨꯡꯁꯤꯗ꯭ꯔꯣ ꯍꯥꯏꯁꯦ? ꯅꯨꯡꯁꯤꯗꯦꯁꯣ꯫ ꯀꯔꯤ? ꯑꯩꯕꯨ ꯅꯨꯡꯁꯤꯗꯦꯕ? ꯑꯗꯨ ꯑꯣꯏꯔꯗꯤ꯫ ꯋꯥꯁꯦ ꯍꯥꯏꯔꯒ ꯁꯛꯍꯦꯟ ꯐꯝꯂꯝꯕꯗꯒꯤ ꯐꯨꯛ ꯍꯧꯒꯠꯇꯨꯅ ꯊꯥꯖꯒꯤ ꯃꯃꯥꯡꯗ ꯐꯠ ꯂꯦꯞꯁꯤꯜꯂꯤ꯫ ꯃꯗꯨ ꯎꯕꯗ ꯅꯨꯄꯤ ꯃꯥꯗꯤ ꯏꯉꯥꯎ ꯉꯥꯎꯅ ꯃꯃꯤꯠꯀ ꯂꯥꯎꯊꯣꯛꯇꯨꯅ ꯌꯦꯡꯂꯒ ꯋꯥꯍꯩ ꯈꯔ ꯍꯥꯏꯔꯛꯏ꯫ ꯇꯥꯃꯣꯆꯧ, ꯀꯔꯤ ꯃꯤꯠꯌꯦꯡꯅꯣ ꯑꯗꯨꯕꯣ? ꯀꯤꯕ ꯑꯃ ꯌꯥꯎꯏ ꯋꯥꯅꯦ꯫ ꯅꯨꯡꯁꯤ ꯃꯤꯠꯌꯦꯡꯅꯦ꯫ ꯀꯤꯒꯅꯨ꯫ ꯑꯩ ꯍꯤꯡꯆꯥꯕ ꯅꯠꯇꯦꯀꯣ꯫ ꯑꯗꯨꯏ ꯁꯔꯨꯛ ꯂꯥꯛꯑꯣ꯫ ꯉꯁꯤꯗꯒꯤꯅꯦ, ꯅꯪ ꯑꯁꯤꯗ ꯇꯨꯝꯕ ꯌꯥꯔꯔꯣꯏꯀꯣ꯫ ꯑꯦ, ꯀꯩꯅꯣ ꯍꯥꯏꯗꯨꯕꯣ? ꯑꯩꯅ ꯑꯃꯨꯛ ꯀꯥꯏꯗ ꯇꯨꯝꯗꯣꯏꯕ? ꯑꯄꯪꯕꯤꯁꯤꯗꯤ, ꯅꯪꯗꯤ ꯑꯩꯒ ꯇꯨꯝꯗꯅ ꯀꯅꯥꯒ ꯇꯨꯝꯒꯦ ꯍꯥꯏꯅꯣ? ꯂꯥꯛꯑꯣꯕ, ꯊꯦꯡꯈꯤꯅꯤꯕ꯫ ꯄꯣꯊꯥꯅꯕ ꯇꯧꯔꯁꯤꯕ꯫ ꯍꯧꯖꯤꯛꯇꯤ ꯑꯁꯨꯛ ꯅꯨꯡꯁꯤꯕ ꯅꯪꯕꯨ ꯇꯣꯉꯥꯟꯅ ꯏꯟꯊꯣꯛꯇꯨꯅ ꯑꯩ ꯊꯝꯃꯔꯣꯏ꯫ ꯋꯥꯁꯦ ꯍꯥꯏꯔꯒ ꯁꯛꯍꯦꯟ ꯅꯨꯄꯤ ꯃꯥꯕꯨ ꯃꯈꯨꯠ ꯁꯝꯗꯨꯅ ꯃꯥꯒꯤ ꯔꯨꯝ ꯇꯝꯅ ꯄꯨꯔꯛꯂꯤ꯫ ꯊꯥꯖ ꯅꯨꯄꯥ ꯃꯥꯒꯤ ꯃꯇꯧꯗꯨ ꯀꯔꯤꯁꯨ ꯍꯥꯏꯔꯨꯗ꯭ꯔꯦ꯫ ꯑꯗꯨꯕꯨ ꯅꯣꯟꯊꯈꯤꯕ ꯃꯃꯥꯏꯗꯨꯗꯤ ꯑꯗꯨꯃꯛ ꯃꯆꯤ ꯂꯦꯡꯗꯦ꯫ ꯁꯛꯍꯦꯟꯁꯨ ꯃꯥꯒꯤ ꯕꯦꯝꯕꯨ ꯐꯃꯨꯡꯗꯨꯗ ꯇꯞꯅ ꯐꯝꯍꯜꯂꯤ꯫ ꯃꯇꯧꯗꯨ ꯏꯀꯥꯏꯔꯦ ꯈꯪꯂꯕꯗ ꯅꯣꯛꯃꯤ ꯅꯣꯛꯃꯤ ꯅꯨꯄꯤ ꯃꯥꯒꯤ ꯃꯈꯨꯠ ꯑꯅꯤꯗꯨ ꯆꯦꯠꯅ ꯄꯥꯏꯁꯤꯟꯖꯗꯨꯅ ꯏꯪꯅ ꯋꯥꯗꯨ ꯃꯈꯥ ꯇꯥꯔꯛꯏ꯫ ꯕꯦꯝ, ꯄꯨꯟꯁꯤꯁꯤ ꯅꯨꯡꯁꯤꯗ꯭ꯔꯥ? ꯑꯁꯨꯛ ꯀꯨꯏꯕꯁꯦ ꯑꯩꯅ ꯅꯪꯕꯨ ꯃꯁꯛ ꯈꯪꯂꯨꯗꯕꯅ ꯅꯪꯕꯨ ꯀꯌꯥꯗ ꯋꯥꯂꯨꯔꯕꯅꯣ? ꯈꯜꯂꯨꯔꯒ ꯑꯩꯁꯤ ꯌꯥꯝ ꯅꯤꯡꯉꯝꯂꯛꯇ꯭ꯔꯦ꯫ ꯑꯗꯨꯕꯨ ꯍꯧꯖꯤꯛꯇꯤ ꯅꯪꯕꯨ ꯃꯈꯥ ꯇꯥꯅ ꯋꯥꯍꯜꯂꯔꯣꯏ꯫ ꯅꯪꯒꯤ ꯑꯄꯥꯝꯕ ꯈꯨꯗꯤꯡ ꯅꯅꯤꯡ ꯊꯨꯡꯍꯟꯕꯅ ꯑꯩꯒꯤ ꯏꯊꯧ ꯑꯣꯏꯔꯅꯤ꯫ ꯇꯥꯃꯣꯆꯧ, ꯑꯗꯨꯝꯅ ꯍꯥꯏꯕꯤꯒꯅꯨ꯫ ꯁꯤꯁꯨ ꯄꯨꯟꯁꯤꯒꯤ ꯃꯊꯦꯜ ꯑꯃꯅꯦ꯫ ꯑꯩ ꯇꯥꯃꯣꯆꯧꯕꯨ ꯋꯥꯔꯧꯕ ꯀꯩꯁꯨ ꯂꯩꯇꯤꯌꯦ꯫ ꯁꯤꯗꯒꯤꯗꯤ ꯑꯩꯕꯨ ꯑꯃꯨꯛ ꯍꯟꯅ ꯏꯟꯊꯣꯛꯄꯤꯒꯅꯨꯀꯣ꯫ ꯕꯦꯝ, ꯑꯩ ꯅꯪꯕꯨ ꯄꯨꯟꯁꯤꯒꯤ ꯊꯥꯗꯣꯛꯂꯣꯏ꯫ ꯋꯥꯁꯦ ꯍꯥꯏꯔꯒ ꯁꯛꯍꯦꯟ ꯊꯥꯖꯕꯨ ꯃꯊꯥꯗ ꯆꯦꯠꯅ ꯀꯣꯟꯁꯤꯟꯕꯤꯔꯛꯏ꯫ ꯅꯧꯅ ꯅꯨꯡꯁꯤ ꯌꯦꯅꯤꯡ ꯍꯨꯜꯂꯛꯂꯤꯕ ꯅꯨꯄꯥ ꯅꯨꯄꯤ ꯑꯅꯤꯗꯨ ꯊꯋꯥꯏ ꯍꯛꯆꯥꯡꯗꯨ ꯑꯃꯠꯇ ꯑꯣꯏꯅ ꯇꯤꯟꯈ꯭ꯔꯦ꯫ ꯁꯣꯝꯗ ꯉꯥꯟꯊꯣꯏꯗꯤ ꯇꯨꯝꯊꯕ ꯌꯥꯗ ꯖꯦꯝꯁꯇ ꯀꯣꯜ ꯇꯧꯔꯛꯏ꯫ ꯀꯨꯏꯗꯦ, ꯅꯨꯄꯥ ꯃꯥꯁꯨ ꯐꯠ ꯍꯦꯛꯇ ꯄꯥꯏꯔꯛꯏ꯫ ꯍꯦꯜꯂꯣ, ꯊꯣꯏ꯫ ꯀꯩꯗꯧꯔꯦ ꯈꯣꯟꯖꯦꯜꯗꯨꯅ? ꯀꯞꯄꯤꯔꯣ? ꯍꯥ? ꯀꯞꯄꯤꯔꯣ ꯍꯥꯏꯕꯅꯦ, ꯊꯣꯏ꯫ ꯑꯩꯅ ꯍꯥꯏꯁꯦ ꯇꯥꯕ꯭ꯔꯣ? ꯇꯥꯏꯌꯦ꯫ ꯇꯥꯔꯒ ꯈꯨꯝꯗ꯭ꯔꯤ ꯀꯩꯒꯤ? ꯁꯦ, ꯑꯩꯉꯣꯟꯗ ꯁꯦꯡꯅ ꯑꯝꯇ ꯍꯥꯏꯌꯣꯕ꯫ ꯅꯪ ꯀꯩꯗꯧꯔꯒꯦ? ꯅꯣꯏ ꯇꯥꯃꯣ ꯆꯧꯅ ꯐꯨꯕ꯭ꯔꯣ? ꯐꯨꯏꯌꯦ꯫ ꯑꯦ, ꯀꯩ ꯍꯥꯏꯅ ꯐꯨꯔꯤꯕ? ꯍꯥ? ꯀꯩ ꯍꯥꯏꯔꯤꯅꯣꯕ? ꯁꯤꯗꯤ ꯑꯩ ꯁꯥꯎꯔꯛꯀꯅꯤꯀꯣ꯫ ꯉꯁꯤ ꯑꯩꯈꯣꯏ ꯇꯥꯃꯣꯆꯧꯒꯤ ꯃꯑꯣꯡꯁꯦ ꯑꯩ ꯈꯔ ꯋꯥꯔꯧꯏ꯫ ꯃꯇꯨꯡꯗ ꯅꯪꯒꯁꯨ ꯄꯨꯟꯕ ꯌꯥꯔꯣꯏ ꯍꯥꯏ꯫ ꯌꯨꯝꯗꯒꯤ ꯃꯄꯥꯟꯁꯨ ꯊꯣꯛꯍꯜꯂꯣꯏ ꯍꯥꯏꯌꯦ꯫ ꯐꯔꯦ, ꯑꯩ ꯍꯧꯖꯤꯛ ꯂꯥꯛꯀꯦ꯫ ꯉꯁꯤ ꯏꯕꯥꯅꯤ ꯆꯦꯜꯂꯁꯤ꯫ ꯃꯩꯗꯤꯅꯦ, ꯁꯥꯔꯤꯉꯩꯗ ꯏꯠꯍꯧꯒꯗꯕꯅꯦ꯫ ꯇꯥꯕ꯭ꯔꯣ? ꯑꯩ ꯂꯥꯛꯑꯒꯦꯀꯣ꯫ ꯑꯗꯣ ꯗꯥ ꯖꯦꯝꯁ, ꯍꯌꯦꯡ ꯑꯌꯨꯛꯅ ꯀꯃꯥꯏ ꯇꯧꯕ? ꯀꯃꯥꯏ ꯇꯧꯅꯤꯒꯦ? ꯄꯥꯎ ꯍꯥꯏꯗꯣꯛꯄ ꯆꯠꯂꯦꯗꯅ꯫ ꯁꯦ, ꯀꯩꯝ ꯈꯜꯂꯨꯔꯅꯨꯁꯦ꯫ ꯏꯕꯥꯅꯤ ꯊꯨꯡꯅꯔꯒ ꯂꯣꯏꯔꯦ ꯀꯩꯅꯣ꯫ ꯁꯤꯕꯨ ꯃꯤꯅ ꯇꯧꯅꯗꯕ ꯊꯕꯛꯂꯣ? ꯃꯥꯅ ꯁꯥꯎꯔꯤꯗꯨꯗꯤꯅꯦ, ꯑꯩꯅ ꯍꯌꯦꯡ ꯏꯕꯥꯏ ꯍꯥꯏꯅ ꯑꯝꯇꯪ ꯀꯧꯕꯗꯅꯦ, ꯑꯗꯨꯝ ꯄꯪꯊꯈ꯭ꯔꯗꯕꯅꯦ꯫ ꯌꯥꯔꯦ, ꯑꯩ ꯂꯥꯛꯑꯒꯦ꯫ ꯅꯪ ꯊꯣꯛꯂꯛꯄ ꯌꯥꯗꯣꯏ ꯅꯠꯇ꯭ꯔꯣ? ꯑꯗꯣ ꯅꯣꯏ ꯇꯥꯃꯣꯆꯧꯒꯤ ꯈꯣꯡꯕꯤ ꯈꯣꯡꯅꯥꯎ ꯃꯌꯥꯝꯗꯨꯗꯤ ꯇꯨꯝꯈ꯭ꯔꯕꯣ? ꯈꯪꯗꯦ, ꯇꯨꯝꯃꯝꯗꯣꯏꯗꯤ ꯃꯥꯜꯂꯦ꯫ ꯄꯨꯡꯁꯦ ꯊꯦꯡꯉꯦ꯫ ꯑꯗꯣ ꯗꯥ ꯖꯦꯝꯁ, ꯑꯩꯕꯨ ꯍꯌꯦꯡ ꯐꯔꯛ ꯇꯥꯅꯔꯣꯏꯗꯔꯣ? ꯍꯦ, ꯀꯩꯗꯧꯕꯩ ꯇꯥꯗꯣꯏꯅꯣ? ꯅꯪ ꯑꯩꯕꯨ ꯅꯨꯡꯁꯤꯕ ꯅꯠꯇ꯭ꯔꯣ? ꯅꯨꯡꯁꯤ꯫ ꯌꯥꯔꯦ, ꯑꯗꯨꯗꯤ ꯋꯥ ꯂꯣꯏꯔꯦ꯫ ꯑꯩ ꯊꯝꯃꯒꯦꯀꯣ꯫ ꯍꯣꯔꯦꯟ ꯅꯣꯏ ꯊꯣꯡꯒꯥꯜ ꯌꯧꯔꯛꯄꯗ ꯑꯩ ꯀꯣꯜ ꯇꯧꯔꯛꯀꯦ꯫ ꯌꯥꯔꯦꯗꯅ? ꯍꯣꯏ꯫ ꯉꯥꯏꯍꯥꯛꯀꯤ ꯇꯨꯡꯗ ꯖꯦꯝꯁꯇꯨ ꯅꯨꯡꯁꯤꯠꯀꯤ ꯃꯥꯡ ꯊꯥꯅ ꯒꯥꯔꯤꯗꯨ ꯌꯥꯡꯅ ꯊꯧꯔꯛꯏ꯫ ꯑꯍꯤꯡꯒꯤ ꯃꯇꯝ ꯑꯣꯏꯕꯅ ꯂꯝꯕꯤꯗꯨꯁꯨ ꯏꯆꯤꯛ ꯆꯤꯛꯏ꯫ ꯀꯅꯥ ꯑꯃꯠꯇꯒꯤ ꯃꯤꯅꯤꯜ ꯇꯥꯈꯤꯗ꯭ꯔꯤ, ꯃꯔꯛ ꯃꯔꯛꯇ ꯀꯧꯖꯦꯡ ꯍꯥꯔꯧꯒꯤ ꯃꯈꯣꯜ ꯅꯠꯇꯅ꯫ ꯁꯨꯝ ꯂꯥꯛꯄꯅ ꯊꯣꯡꯒꯥꯜꯗꯨꯁꯨ ꯌꯧꯔꯕꯗ ꯂꯝꯕꯤꯒꯤ ꯃꯇꯥꯏꯗ ꯈꯖꯤꯛ ꯊꯩꯖꯤꯟꯗꯨꯅ ꯒꯥꯔꯤꯗꯨ ꯇꯞꯅ ꯈꯥꯝꯃꯤ꯫ ꯄꯣꯀꯦꯠꯇꯒꯤ ꯐꯣꯟꯗꯨ ꯂꯧꯊꯣꯛꯂꯒ ꯖꯦꯝꯁꯇꯨ ꯉꯥꯟꯊꯣꯏꯗ ꯀꯣꯜ ꯇꯧꯔꯛꯏ꯫ ꯉꯥꯟꯊꯣꯏꯁꯨ ꯊꯤꯟꯊꯗꯅ ꯐꯠ ꯄꯥꯏꯈꯠꯂꯛꯏ꯫ ꯍꯜꯂꯣ꯫ ꯅꯨꯡꯁꯤꯕꯤ, ꯑꯩ ꯅꯣꯏ ꯊꯣꯡꯒꯥꯜ ꯌꯧꯔꯛꯑꯦ, ꯊꯣꯛꯂꯛꯑꯣ꯫ ꯀꯩꯅꯣ ꯗꯥ ꯖꯦꯝꯁ, ꯑꯩꯕꯨ ꯐꯥꯒꯤ ꯐꯥꯒꯤꯗꯒꯤ ꯆꯦꯟꯕꯗ ꯇꯥꯔꯕꯣ? ꯋꯥꯊꯤ ꯇꯧ ꯂꯩꯔꯅꯨ, ꯌꯥꯝ ꯊꯨ ꯊꯣꯛꯂꯛꯑꯣ꯫ ꯍꯧꯖꯤꯛꯁꯦ ꯑꯍꯤꯡꯅꯤꯀꯣ꯫ ꯃꯐꯝꯁꯤꯗ ꯑꯩ ꯀꯨꯏꯅ ꯂꯩꯕ ꯇꯜꯂꯦꯕ꯫ ꯏꯁ, ꯅꯍꯥꯟꯈꯩꯅ ꯁꯨꯔ ꯁꯨꯔ ꯅꯩꯗꯅ ꯂꯩꯕꯗꯤ ꯇꯟꯗ꯭ꯔꯒ ꯍꯧꯖꯤꯛꯅ ꯇꯜꯂꯤꯕ? ꯍꯩꯠ, ꯑꯄꯪꯕꯤ! ꯅꯍꯥꯟꯈꯩꯅꯅꯦ ꯕꯦꯁ ꯐ꯭ꯔꯦꯟꯒꯤ ꯃꯌꯨꯝ ꯑꯣꯏꯔꯝꯕ, ꯍꯧꯖꯤꯛꯅ ꯑꯃꯨꯛꯅꯦ ꯏꯅꯤꯃꯤꯒꯤ ꯃꯌꯨꯝ ꯑꯣꯏꯔꯦꯗꯅ꯫ ꯊꯣꯛꯂꯛꯇ꯭ꯔꯤꯕꯣ? ꯊꯣꯛꯂꯣ, ꯊꯣꯛꯂꯣ꯫ ꯌꯥꯔꯦ ꯈꯗꯥꯡ, ꯃꯔꯤꯟ ꯆꯠꯄ ꯑꯣꯏꯅ ꯍꯦꯛ ꯇꯧꯔꯗꯅ꯫ ꯑꯗꯣ ꯗꯥ ꯖꯦꯝꯁ꯫ ꯍꯦ, ꯅꯪꯒꯤ ꯍꯧꯅꯕꯤꯗꯣ ꯑꯃꯨꯛ ꯇꯧ ꯂꯩꯔꯅꯨ꯫ ꯌꯥꯝ ꯊꯨ ꯊꯣꯛꯂꯛꯑꯣ, ꯑꯩ ꯁꯥꯎꯔꯛꯇ꯭ꯔꯤꯉꯩꯗ꯫ ꯇꯥꯕ꯭ꯔꯣ ꯑꯩ ꯍꯥꯏꯁꯦ? ꯍꯣꯏꯕ, ꯇꯥꯏꯕ꯫ ꯑꯗꯣ꯫ ꯊꯣꯏ, ꯅꯪ ꯊꯣꯛꯂꯛꯑꯔꯣꯏ ꯍꯥꯏꯔꯣ? ꯊꯣꯛꯂꯛꯑꯒꯦ, ꯊꯣꯛꯂꯛꯑꯒꯦ, ꯊꯝꯃꯣ꯫ ꯑꯁꯤ ꯍꯥꯏꯅ ꯍꯥꯏꯅ ꯉꯥꯟꯊꯣꯏꯗꯨ ꯃꯤꯔꯛ ꯅꯥꯔꯛ ꯌꯦꯡꯂꯒ ꯃꯈꯣꯜ ꯊꯣꯛꯍꯟꯗ ꯒꯦꯠꯇꯨ ꯇꯞꯅ ꯍꯥꯡꯗꯨꯅ ꯊꯣꯡꯒꯥꯜ ꯇꯝꯅ ꯊꯣꯛꯂꯛꯂꯦ꯫ ꯃꯗꯨ ꯎꯕꯗ ꯖꯦꯝꯁꯇꯨ ꯅꯣꯛꯃꯤ ꯅꯣꯛꯃꯤ ꯆꯤꯝꯕꯥꯜ ꯀꯥꯡꯂꯛꯏ꯫ ꯂꯥꯛꯑꯣ, ꯈꯔ ꯊꯨ ꯆꯠꯁꯦ꯫ ꯑꯩ ꯃꯤ ꯑꯃ ꯄꯣꯠ ꯍꯨꯔꯥꯟꯕꯗꯧꯅꯅꯦ ꯃꯤꯍꯨꯜꯒꯁꯦ ꯀꯩꯅꯣꯝ ꯇꯧꯔꯤꯖꯥꯠꯅꯤ꯫ ꯍꯣ, ꯇꯧꯗꯧꯕ ꯑꯩꯅ ꯇꯧꯗ꯭ꯔꯒ ꯅꯪꯅ ꯑꯣꯏꯅ ꯃꯤꯍꯨꯟ ꯁꯨꯗ꯭ꯔꯕ? ꯍꯨꯔꯥꯜꯂꯤꯁꯤꯕꯨ ꯍꯨꯔꯥꯟꯗꯕ ꯑꯃꯨꯛ ꯁꯥꯅꯤꯡꯉꯤꯅꯤꯅꯦ꯫ ꯑꯁ, ꯌꯥꯔꯦ ꯂꯥꯛꯑꯣ꯫ ꯃꯤ ꯈꯨꯗꯤꯡꯃꯛ ꯅꯨꯄꯤ ꯆꯦꯟꯕ ꯁꯨꯃꯥꯏ ꯂꯣꯏ ꯇꯧꯖꯥꯠꯂꯣ? ꯑꯩꯅꯗꯤ ꯅꯣꯏ ꯇꯥꯃꯣꯆꯧꯗ ꯌꯥꯝ ꯍꯥꯏꯈ꯭ꯔꯖꯥꯠꯅꯤ, ꯀꯔꯤ ꯂꯨꯍꯣꯡ ꯈꯣꯡꯅꯣꯅ꯫ ꯑꯩꯒꯤꯅ ꯍꯦꯟꯅꯅꯦ ꯃꯑꯣꯡ ꯇꯥꯗꯧꯔꯤꯅꯤ꯫ ꯃꯁꯛꯁꯤꯒ ꯃꯤ ꯅꯣꯛꯅꯕꯒꯁꯨ ꯁꯥꯔꯤꯌꯦ꯫ ꯑꯣ, ꯂꯥꯛꯑꯣ ꯃꯤ ꯅꯪꯕꯨ꯫ ꯍꯣꯏꯕ, ꯂꯥꯛꯑꯦ, ꯀꯩꯗꯧꯔꯒꯦ? ꯑꯁꯨꯝꯅ ꯑꯅꯤꯗꯨ ꯐꯥꯒꯤ ꯐꯥꯒꯤꯗꯒꯤ ꯆꯦꯟꯕ ꯍꯥꯏꯕꯗꯨ ꯑꯣꯏꯈ꯭ꯔꯦ꯫ ꯃꯌꯨꯝꯁꯨ ꯌꯧꯔꯕꯗ ꯖꯦꯝꯁ ꯉꯥꯟꯊꯣꯏꯕꯨ ꯄꯨꯁꯤꯜꯂꯛꯇꯨꯅ ꯃꯥꯡꯒꯣꯜꯗ ꯇꯞꯅ ꯀꯥꯈꯠꯇꯨꯅ ꯃꯃꯥꯕꯨ ꯀꯧꯔꯛꯏ꯫ ꯏꯃꯥ! ꯏꯃꯥ! ꯏꯃꯥꯁꯦ ꯇꯥꯕ꯭ꯔꯣ? ꯃꯄꯥꯟꯗ ꯑꯝꯇ ꯊꯣꯛꯂꯛꯑꯣ꯫ ꯃꯃꯥ ꯃꯄꯥ ꯑꯅꯤꯗꯨꯁꯨ ꯃꯆꯥꯅ ꯀꯧꯕꯗꯨ ꯇꯥꯔꯗꯨꯅ ꯃꯃꯤꯠ ꯐꯥꯛꯂꯤ ꯐꯥꯛꯂꯤ ꯙꯅꯟꯖꯣꯏꯗꯨ ꯂꯩꯃꯗ ꯑꯣꯟꯁꯤꯜꯂꯛꯇꯨꯅ, "ꯍꯥꯏ, ꯃꯃꯥ, ꯅꯆꯥꯅꯨꯄꯥ ꯅꯠꯇ꯭ꯔꯅꯦꯍꯦ ꯀꯧꯔꯤꯁꯤꯕꯣ?" "ꯃꯥꯅꯦ, ꯃꯥꯅꯦ꯫ ꯀꯗꯥꯏꯗ ꯑꯃꯨꯛ ꯆꯠꯂꯨꯏꯅꯣ ꯈꯪꯗꯦꯕ꯫ ꯊꯦꯡꯉꯤꯈꯩ ꯍꯟꯖꯤꯜꯂꯛꯑꯒ ꯀꯧꯔꯤꯁꯤꯅꯦ꯫" "ꯅꯠꯇꯦ, ꯃꯥꯕꯨ ꯆꯥꯛ ꯏꯁꯤꯡꯒ ꯆꯥꯗꯅ ꯇꯨꯝꯃꯨꯔꯅꯤꯗꯅ ꯆꯪꯈ꯭ꯔꯗꯥꯏꯅꯦ? ꯑꯗꯨꯒ ꯍꯧꯖꯤꯛꯅ ꯃꯄꯥꯟꯗꯒꯤ ꯑꯃꯨꯛ ꯀꯧꯔꯛꯏꯁꯤꯅ ꯀꯗꯥꯏꯗ ꯆꯠꯂꯨꯔꯤꯕ?" "ꯈꯪꯗꯦ, ꯈꯪꯗꯦ꯫ ꯀꯨꯏꯗ꯭ꯔꯤꯕꯅꯤ꯫ ꯑꯁ꯭ꯋꯥꯏ ꯐꯥꯎꯕꯗꯪ ꯊꯣꯛꯎꯒꯦꯅ ꯃꯥꯒꯤ ꯒꯥꯔꯤ ꯃꯆꯥꯗꯣ ꯏꯟꯊꯣꯛꯑꯒ ꯆꯠꯈꯤꯕꯅꯤ꯫" "ꯐꯔꯦ, ꯐꯔꯦ꯫ ꯆꯠꯂꯣꯗꯅ, ꯊꯣꯡꯁꯦ ꯑꯝꯇ ꯍꯥꯡꯗꯣꯛꯄꯤꯔꯨꯔꯣ꯫" ꯂꯩꯃꯁꯨ ꯐꯃꯨꯡꯗꯒꯤ ꯇꯞꯅ ꯀꯨꯝꯊꯔꯛꯇꯨꯅ ꯃꯆꯤꯟꯗ ꯉꯥꯡꯅ ꯉꯥꯡꯅ ꯊꯣꯛꯂꯛꯏ꯫ "ꯃꯁꯤ ꯑꯉꯥꯡꯁꯤꯅ ꯑꯁꯨꯛ ꯊꯦꯡꯉꯀꯥꯟꯁꯤꯗ ꯀꯗꯥꯏꯗ ꯑꯃꯨꯛ ꯆꯠꯂꯨꯔꯤꯅꯣ ꯈꯪꯗꯦꯕ꯫ ꯅꯨꯄꯤ ꯊꯤꯌꯨ ꯍꯥꯏꯕꯁꯨ ꯌꯥꯗꯦ꯫ ꯀꯔꯤ ꯍꯥꯏꯅ ꯉꯥꯡꯅꯗꯣꯏꯅꯣ ꯈꯪꯗ꯭ꯔꯦꯗ꯫" ꯂꯩꯃꯁꯨ ꯃꯍꯧꯁꯥꯒꯨꯝ ꯊꯣꯡꯗꯣ ꯍꯥꯡꯂꯒ ꯏꯁꯧ ꯇꯧꯔꯛꯂꯝꯃꯤ꯫ "ꯍꯥꯏ, ꯏꯃꯥꯒꯤ ꯏꯕꯨꯡꯉꯣ, ꯁꯛ ꯐꯖꯕ꯫ ꯀꯅꯥ ꯀꯅꯥꯒꯤ ꯌꯨꯝꯗꯤ ꯃꯁꯤꯡ ꯊꯤꯔꯛꯑꯕ?" "ꯑꯁ, ꯀꯩꯅꯣ ꯏꯃꯥ, ꯃꯤ ꯌꯥꯎꯔꯤꯌꯦ꯫" ꯑꯁꯤ ꯍꯥꯏꯔꯒ ꯖꯦꯝꯁ ꯃꯇꯨꯡꯗ ꯃꯃꯥꯏ ꯂꯨꯛꯊꯗꯨꯅ ꯂꯦꯞꯂꯤꯕꯤ ꯉꯥꯟꯊꯣꯏꯕꯨ ꯃꯈꯨꯠ ꯄꯥꯏꯗꯨꯅ ꯇꯞꯅ ꯃꯃꯥꯒꯤ ꯃꯃꯥꯡꯗ ꯄꯨꯔꯛꯇꯨꯅ ꯈꯣꯏꯔꯝꯃꯨ ꯍꯥꯏꯒꯨꯝ ꯏꯪꯒꯤꯠ ꯇꯧꯔꯛꯏ꯫ ꯃꯗꯨ ꯎꯕꯗ ꯂꯩꯃ ꯉꯛꯅ ꯑꯅꯤꯗꯨꯗ ꯐꯜꯂꯞ ꯐꯜꯂꯞ ꯌꯦꯡꯗꯨꯅ ꯋꯥꯗꯨ ꯃꯈꯥ ꯇꯥꯔꯛꯏ꯫ "ꯑꯦ, ꯅꯕꯥꯅꯤꯗꯤ ꯀꯥꯏ ꯆꯠꯂꯨꯏꯕ? ꯏꯕꯦꯝꯃ, ꯅꯪꯕꯨ ꯁꯛꯍꯦꯟꯒꯤ ꯃꯆꯟꯗꯣ ꯅꯠꯇ꯭ꯔꯣ?" ꯉꯥꯟꯊꯣꯏꯅ ꯈꯨꯝꯕ ꯅꯪꯗ꯭ꯔꯤꯉꯩ ꯖꯦꯝꯁꯅ ꯋꯥꯗꯨ ꯇꯥꯞ ꯑꯣꯛꯂꯛꯏ꯫ "ꯏꯃꯥ, ꯑꯗꯨ ꯀꯣꯟꯅ ꯍꯥꯏꯅꯔꯁꯤ꯫ ꯃꯥꯕꯨ ꯏꯃꯨꯡꯗ ꯍꯥꯟꯅ ꯑꯝꯇ ꯄꯨꯁꯜꯂꯨ꯫" ꯂꯩꯃꯗꯨ ꯅꯣꯛꯃꯤ ꯅꯣꯛꯃꯤ ꯃꯆꯥꯒꯤ ꯋꯥꯗꯨ ꯀꯟꯊꯠꯂꯛꯏ꯫ "ꯍꯥꯏ, ꯃꯁꯤꯗꯤ ꯅꯪꯉꯣꯟꯗ ꯍꯪꯕ ꯅꯠꯇꯦꯅꯦ, ꯏꯆꯥꯗ ꯍꯪꯕꯅꯦ꯫ ꯅꯪ ꯑꯗꯨꯝ ꯆꯪꯈ꯭ꯔꯣ, ꯆꯠꯂꯣ꯫" "ꯏꯃꯥ!" "ꯇꯥꯅꯤꯡꯗꯦꯀꯣ꯫" "ꯏꯃꯥ ꯅꯨꯡꯁꯤꯕꯤ, ꯋꯥꯔꯤꯗꯣ ꯏꯃꯨꯡꯗ ꯆꯪꯉꯒ ꯒ꯭ꯌꯥꯟ ꯇꯥꯅ ꯁꯥꯟꯅꯔꯨꯔꯁꯦ ꯍꯥꯏꯕ꯫ ꯊꯣꯏ, ꯏꯃꯥꯗ ꯈꯣꯏꯔꯝꯃꯣ꯫" ꯉꯥꯟꯊꯣꯏꯁꯨ ꯍꯣꯏ ꯍꯥꯏꯒꯨꯝ ꯃꯉꯛꯇꯨ ꯈꯖꯤꯛ ꯅꯣꯝꯗꯨꯅ ꯃꯉꯛ ꯁꯝꯗ ꯌꯥꯜꯂꯤꯕ ꯆꯨꯅꯤ ꯃꯆꯥꯗꯨꯅ ꯃꯀꯣꯛꯇ ꯐꯠ ꯆꯤꯡꯈꯠꯂꯒ ꯑꯀꯣꯏꯕ ꯌꯥꯎꯗ ꯂꯩꯃꯗ ꯈꯨꯔꯨꯝꯖꯔꯛꯏ꯫ "ꯏꯃꯥ, ꯅꯆꯥꯕꯨ ꯂꯧꯁꯤꯟꯕꯤꯌꯣ꯫" ꯍꯧꯖꯤꯛꯇꯗ ꯂꯩꯃꯗꯨ ꯚꯥꯞ ꯇꯥꯔꯗꯨꯅ ꯅꯣꯛꯐꯦꯠ ꯇꯧꯅ ꯃꯃꯧꯕꯨ ꯍꯧꯒꯠꯄꯤꯗꯨꯅ ꯋꯥꯍꯩ ꯈꯔ ꯍꯥꯏꯔꯛꯏ꯫ ꯏꯕꯦꯝꯃ, ꯏꯃꯥ ꯚꯥꯞ ꯇꯥꯔꯦ, ꯇꯥꯔꯦ꯫ ꯅꯣꯏꯒꯤꯁꯤꯕꯨ ꯅꯁꯥ ꯅꯁꯥ ꯌꯥꯅꯔꯒ ꯂꯥꯛꯑꯕ ꯅꯠꯇ꯭ꯔꯣ?" ꯖꯦꯝꯁꯅ ꯃꯔꯛ ꯐꯠ ꯊꯠꯇꯨꯅ, "ꯑꯁ, ꯀꯩꯅꯣ ꯏꯃꯥ? ꯃꯤ ꯏꯁꯥ ꯏꯁꯥ ꯌꯥꯅꯔꯒ ꯂꯥꯛꯑꯁꯤꯕꯨ ꯏꯃꯥꯅ ꯑꯃꯨꯛ ꯍꯪꯖꯤꯜꯂꯤ ꯃꯌꯥꯝꯗꯨ ꯀꯩꯅꯣ? ꯃꯤ ꯑꯉꯥꯡꯁꯤ ꯏꯀꯥꯏꯈ꯭ꯔꯅꯤ ꯍꯥꯏꯕ꯫" "ꯍꯣꯏ, ꯍꯣꯏ꯫ ꯑꯁ, ꯑꯗꯨ ꯃꯉꯥꯏꯔꯦ꯫ ꯂꯥꯛꯑꯣ, ꯂꯥꯛꯑꯣ, ꯏꯆꯥꯁꯤꯗꯤ꯫ ꯀꯩꯁꯨ ꯈꯟꯒꯅꯨ꯫ ꯏꯃꯥ ꯏꯆꯥ ꯅꯨꯡꯉꯥꯏꯅ ꯑꯗꯨꯝ ꯂꯩꯊꯣꯛꯇꯨ ꯉꯥꯏ꯫" ꯑꯁꯤ ꯍꯥꯏꯔꯒ ꯑꯍꯨꯝꯗꯨ ꯏꯃꯨꯡꯗ ꯆꯪꯃꯤꯟꯅꯔꯛꯂꯦ꯫ ꯂꯩꯃꯗꯤ ꯍꯔꯥꯎꯕꯅ ꯃꯁꯥꯗꯨ ꯇꯧꯐꯝ ꯈꯪꯗ ꯃꯄꯨꯔꯣꯏꯕ ꯙꯅꯟꯖꯣꯏꯕꯨ ꯀꯧꯊꯣꯛꯇꯨꯅ ꯋꯥꯍꯩꯁꯤꯃꯁꯨ ꯍꯥꯏꯔꯛꯏ꯫ "ꯃꯈꯣꯏ ꯕꯕꯥ, ꯃꯈꯣꯏ ꯕꯕꯥꯎ, ꯇꯥꯕ꯭ꯔꯣ? ꯁꯤꯗ ꯑꯝꯇ ꯊꯣꯛꯄꯤꯔꯛꯑꯣ꯫" ꯙꯅꯟꯖꯣꯏꯁꯨ ꯃꯥꯒꯤ ꯅꯨꯄꯤꯒꯤ ꯈꯨꯀꯧꯗꯨꯗ ꯇꯥꯍꯥ ꯇꯥꯍꯥ ꯆꯦꯟꯊꯣꯔꯛꯇꯨꯅ, "ꯍꯥꯏ, ꯀꯔꯤ ꯈꯨꯀꯧꯅꯣꯅꯦ ꯅꯪꯕꯣ? ꯂꯥꯟ ꯂꯥꯛꯄꯁꯤ ꯃꯉꯥꯏꯅꯦ ꯑꯍꯤꯡꯁꯤꯗ꯫" "ꯂꯥꯟꯒ ꯇꯣꯛꯈꯣ꯫ ꯉꯁꯤꯗꯤ ꯑꯩ ꯌꯥꯝꯅ ꯅꯨꯡꯉꯥꯏ꯫ ꯁꯤꯗ ꯂꯩꯔꯤꯁꯦ ꯀꯅꯥꯅꯣ ꯍꯥꯟꯅ ꯑꯝꯇ ꯌꯦꯡꯉꯣ꯫" ꯙꯅꯟꯖꯣꯏꯗꯨ ꯉꯥꯟꯊꯣꯏꯗ ꯃꯤꯠꯌꯦꯡ ꯊꯝꯗꯨꯅ ꯌꯥꯝꯅ ꯂꯨꯊꯅ ꯌꯦꯡꯂꯒ ꯃꯆꯤꯟꯗꯨ ꯈꯖꯤꯛ ꯂꯦꯡꯂꯛꯏ꯫ "ꯑꯦ, ꯁꯤꯕꯨ ꯏꯆꯥ ꯉꯥꯟꯊꯣꯏ ꯅꯠꯇ꯭ꯔꯅꯦ?" "ꯃꯥꯅꯦ, ꯃꯥꯅꯦ꯫ ꯏꯕꯦꯝꯃ, ꯅꯪꯒꯤ ꯕꯕꯥꯗ ꯑꯝꯇ ꯈꯣꯏꯔꯝꯃꯨ꯫" "ꯍꯣꯏ, ꯏꯃꯥ꯫" ꯉꯥꯟꯊꯣꯏꯗꯨ ꯙꯅꯟꯖꯣꯏꯒꯤ ꯃꯅꯥꯛꯇ ꯈꯖꯤꯛ ꯆꯪꯁꯤꯟꯗꯨꯅ ꯃꯈꯣꯡ ꯁꯣꯛꯅ ꯈꯨꯔꯨꯝꯖꯔꯛꯏ꯫ "ꯕꯕꯥ꯫" ꯙꯅꯟꯖꯣꯏꯁꯨ ꯉꯛꯄꯗ ꯈꯝ ꯊꯦꯡꯈ꯭ꯔꯦ꯫ ꯃꯥꯁꯨ ꯑꯗꯨꯃꯛ ꯃꯃꯧꯕꯨ ꯍꯧꯒꯠꯄꯤꯔꯗꯨꯅ, "ꯅꯠꯇꯦ, ꯅꯨꯄꯥ ꯃꯆꯥ, ꯅꯣꯏꯒꯤꯁꯤꯕꯨ ꯆꯦꯜꯂꯛꯏꯕ ꯍꯥꯏꯕꯗꯨꯔꯣ?" "ꯀꯩꯅꯣ ꯃꯈꯣꯏ ꯕꯕꯥ? ꯆꯦꯜꯂꯛꯄ ꯅꯠꯇ꯭ꯔꯒꯕꯨ ꯏꯃꯧꯁꯤꯅ ꯃꯈꯣꯏ ꯕꯕꯥꯗ ꯈꯣꯏꯔꯝꯈꯤꯗ꯭ꯔꯣ?" "ꯍꯣꯏꯅꯦ, ꯑꯗꯨꯅꯤꯅꯦ ꯑꯩꯅ ꯍꯪꯂꯤꯕꯁꯦ꯫ ꯐꯔꯦ, ꯐꯔꯦ꯫ ꯏꯆꯥꯗꯤ ꯆꯥꯛ ꯏꯁꯤꯡꯒ ꯆꯥꯔꯛꯂꯕ꯭ꯔꯣ?" "ꯍꯣꯏ, ꯕꯕꯥ, ꯆꯥꯔꯛꯑꯦ꯫" "ꯐꯔꯦ, ꯐꯔꯦ꯫ ꯑꯗꯨꯗꯤ ꯅꯨꯄꯥ ꯃꯆꯥ, ꯏꯃꯧꯁꯦ ꯅꯪꯒꯤ ꯀꯥꯗ ꯄꯨꯁꯤꯟꯕꯤꯔꯣ꯫ ꯍꯌꯦꯡ ꯀꯔꯤ ꯀꯔꯤ ꯂꯩꯒꯦ ꯍꯥꯏꯕꯗꯣ ꯈꯟꯅꯔꯁꯤ꯫" "ꯍꯣꯏ, ꯕꯕꯥ꯫" "ꯆꯠꯂꯣ, ꯆꯠꯂꯣ꯫" ꯑꯁꯨꯝꯅ ꯑꯅꯤꯗꯨꯁꯨ ꯃꯣꯜꯂꯤ ꯃꯣꯜꯂꯤ ꯇꯨꯡꯗ ꯃꯥꯡꯗ ꯇꯧꯗꯨꯅ ꯆꯪꯃꯤꯟꯅꯔꯛꯂꯦ꯫ ꯃꯃꯥ ꯃꯄꯥ ꯑꯅꯤꯗꯨꯁꯨ ꯃꯆꯥꯅ ꯆꯪꯈꯤꯕꯒꯤ ꯃꯥꯏꯀꯩꯕꯨ ꯌꯦꯡꯗꯨꯅ ꯙꯅꯟꯖꯣꯏꯅ ꯇꯞꯅ ꯃꯆꯤꯟꯗ ꯁꯣꯜꯂꯤ꯫ ꯑꯁ, ꯑꯩꯒꯤ ꯏꯆꯥꯁꯦ ꯑꯣꯟꯊꯣꯛꯄꯅꯤꯗ꯫ ꯃꯕꯨꯡꯒ ꯑꯁꯨꯛ ꯂꯨꯅ ꯇꯤꯟꯅꯔꯒ ꯃꯆꯟꯁꯤ ꯂꯧꯔꯛꯏꯁꯤꯕꯨ꯫ ꯃꯃꯥ, ꯑꯩꯗꯤ ꯄꯨꯛꯅꯤꯡꯁꯤ ꯏꯔꯨꯝ ꯂꯨꯝꯗꯦꯗ꯫ ꯑꯩꯁꯨ ꯈꯜꯂꯝꯂꯤꯕꯅꯤ꯫ ꯑꯗꯨꯕꯨ ꯐꯔꯦꯁꯦ, ꯌꯦꯡꯕ ꯍꯥꯏꯗꯨꯅꯤ꯫ ꯑꯗꯣ ꯃꯈꯣꯏ ꯕꯕꯥ, ꯑꯩꯗꯤ ꯏꯃꯧ ꯑꯣꯏ ꯇꯧꯔꯤꯔꯥ ꯈꯪꯗꯦ, ꯅꯨꯄꯤ ꯃꯁꯥꯁꯦ ꯑꯣꯟꯊꯣꯛꯅ ꯅꯨꯡꯁꯤꯖꯈ꯭ꯔꯦ꯫ ꯃꯁꯛꯁꯤꯁꯨ ꯂꯨꯝ ꯂꯨꯝ ꯂꯥꯎꯔꯗꯅ ꯅꯨꯡꯁꯤꯈ꯭ꯔꯦ꯫ ꯍꯥꯏ, ꯋꯥꯁꯤ ꯃꯦꯟ ꯇꯥꯗ꯭ꯔꯤꯉꯩꯗ ꯍꯥꯟꯅ ꯃꯦꯂꯩ ꯂꯥꯡꯉꯛꯈꯤꯅꯨꯀꯣ꯫ ꯂꯥꯛꯑꯣ, ꯂꯥꯛꯑꯣ, ꯉꯥꯏꯍꯥꯛ ꯄꯣꯊꯥꯅꯕ ꯇꯧꯔꯨꯔꯁꯤ꯫ ꯍꯌꯦꯡ ꯆꯠꯂꯒ ꯒ꯭ꯌꯥꯟ ꯇꯥꯅ ꯈꯟꯅꯔꯒꯅꯦ, ꯀꯩ ꯀꯩꯅꯣ ꯍꯥꯏꯕꯗꯣ ꯈꯟꯅꯔꯁꯤ꯫ ꯍꯣꯏ, ꯍꯣꯏ, ꯑꯗꯨꯃꯥꯏꯅ ꯇꯧꯔꯁꯦ꯫ ꯁꯤꯗ ꯀꯥ ꯍꯦꯟꯅꯁꯨ ꯈꯟꯖꯟꯒꯨꯝꯁꯤꯗ꯫ ꯑꯩꯅꯦ, ꯏꯆꯦꯒ ꯇꯥꯗꯒꯒꯤ ꯄꯨꯛꯆꯦꯜ ꯐꯖꯅ ꯈꯪꯉꯤ꯫ ꯌꯥꯝ ꯆꯝꯕꯅꯤ꯫ ꯀꯩꯁꯨ ꯊꯣꯏꯗꯣꯛꯄ ꯍꯥꯏꯔꯛꯑꯣꯏꯗ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ, ꯀꯃꯦꯟꯠ ꯁꯨꯡꯁꯣꯏ ꯁꯣꯏꯗꯅ ꯇꯧꯕꯤꯔꯝꯃꯨ꯫